ꯂꯩꯆꯤꯜꯅ ꯅꯨꯡꯁꯤꯠꯇ ꯇꯥꯎꯔꯒ ꯂꯩꯔꯤꯕ ꯀꯔꯤꯒꯤꯅꯣ? ꯅꯨꯡꯁꯤꯠ ꯃꯣꯠꯁꯤꯜꯂꯛꯄꯅ ꯃꯔꯝ ꯑꯣꯏꯔꯒ ꯆꯍꯤ ꯈꯨꯗꯤꯡꯒꯤ ꯃꯤꯑꯣꯏ ꯂꯥꯈ 70 ꯍꯦꯟꯅ ꯁꯤꯍꯜꯂꯤ꯫ ꯁꯛ ꯃꯥꯟꯅꯕ ꯐꯥꯏꯕꯣꯛꯁꯤꯡꯒꯤ ꯐꯤꯡꯒꯔ ꯄ꯭ꯔꯤꯟ ꯑꯃꯒ ꯑꯃꯒ ꯃꯥꯟꯅꯗ꯭ꯔꯤꯕ ꯀꯔꯤꯒꯤꯅꯣ? ꯃꯄꯥꯅ ꯌꯨ ꯊꯛꯂꯕꯗꯤ ꯑꯁꯣꯏꯕ ꯃꯆꯥ ꯄꯣꯛꯂꯛꯄ ꯌꯥꯏ꯫ ꯂꯣꯏꯅꯅ ꯂꯨꯄꯥ ꯀ꯭ꯔꯣꯔ 70,000ꯔꯣꯝꯒꯤ ꯁꯕꯃꯦꯔꯤꯟ ꯗꯤꯜ ꯏꯟꯗꯤꯌꯥ ꯑꯃꯗꯤ ꯖꯔꯃꯅꯤꯒꯤ ꯃꯔꯛꯇ ꯅꯧꯅ ꯈꯨꯠꯌꯦꯛ ꯄꯤꯅꯔꯕ ꯌꯥꯅ ꯂꯩꯔꯦ ꯍꯥꯏꯕ ꯌꯥꯎꯅ ꯇꯣꯉꯥꯟ ꯇꯣꯉꯥꯟꯕ ꯃꯥꯂꯦꯝꯒꯤ ꯌꯥꯝꯅ ꯃꯔꯨꯑꯣꯏꯕ ꯄꯥꯎ ꯈꯔ ꯏꯄꯥꯛ ꯇꯤꯚꯤ ꯅ꯭ꯌꯨꯁꯅ ꯄꯨꯗꯨꯅ ꯂꯥꯛꯆꯔꯤ꯫ ꯍꯥꯏꯔꯤꯕ ꯄꯥꯎꯁꯤꯡ ꯑꯁꯤꯒꯤ ꯃꯇꯥꯡꯗ ꯁꯟꯗꯣꯛꯅ ꯄꯤꯖꯔꯤ꯫ ꯃꯇꯝ ꯀꯌꯥꯒꯤ ꯃꯃꯥꯡꯗꯒꯤ ꯂꯩꯕꯥꯛ ꯑꯁꯤꯅ ꯉꯥꯏꯗꯨꯅ ꯂꯩꯔꯛꯂꯕ ꯄ꯭ꯔꯣꯖꯦꯛ 75 ꯁꯕꯃꯦꯔꯤꯟꯒꯤ ꯄ꯭ꯔꯣꯒ꯭ꯔꯥꯝ ꯑꯗꯨ ꯂꯥꯛꯂꯤꯕ ꯅꯨꯃꯤꯠ ꯈꯔꯅꯤ ꯑꯁꯤꯗ ꯃꯪꯐꯥꯎꯅꯕ ꯌꯥꯅ ꯂꯩꯔꯦ꯫ ꯏꯟꯗꯤꯌꯟ ꯅꯦꯚꯤꯒꯤ ꯆꯥꯎꯔꯥꯛꯅ ꯂꯨꯄꯥ ꯀ꯭ꯔꯣꯔ 6,000ꯂꯣꯝꯒꯤ ꯑꯣꯏꯒꯗꯕ ꯑꯦꯗꯚꯥꯟꯁ ꯀꯟꯚꯦꯟꯁꯅꯦꯜ ꯁꯕꯃꯦꯔꯤꯟ ꯇꯔꯨꯛ ꯅꯧꯅ ꯁꯥꯅꯅꯕ ꯏꯟꯗꯤꯌꯥ ꯑꯃꯗꯤ ꯖꯔꯃꯅꯤꯒꯤ ꯃꯔꯛꯇ ꯃꯥꯏ ꯄꯥꯛꯅ ꯈꯨꯠꯌꯦꯛ ꯄꯤꯅꯔꯕ ꯌꯥꯏ ꯍꯥꯏꯅ ꯂꯩꯕꯥꯛ ꯑꯁꯤꯒꯤ ꯅ꯭ꯌꯨꯁ ꯑꯦꯖꯦꯟꯁꯤ ꯑꯃꯅ ꯔꯤꯄꯣꯔꯠ ꯇꯧꯔꯤ꯫ ꯔꯤꯄꯣꯔꯠ ꯑꯁꯤꯒꯤ ꯃꯇꯨꯡ ꯏꯟꯅ, ꯃꯨꯝꯕꯥꯏꯗ ꯂꯩꯕ ꯃꯖꯥꯒꯣꯟ ꯗꯣꯛ ꯁꯤꯞ ꯕꯤꯜꯗꯔꯁ ꯂꯤꯃꯤꯇꯦꯗ, MDLꯅ ꯖꯔꯃꯅꯤꯒꯤ ꯊꯥꯏꯁꯦꯟꯀ꯭ꯔꯨꯞ ꯃꯦꯔꯤꯟ ꯁꯤꯁꯇꯦꯝ, TMKSꯀ ꯄꯥꯔꯠꯅꯔꯁꯤꯞ ꯑꯣꯏꯅ ꯊꯕꯛ ꯇꯧꯗꯨꯅ ꯑꯦꯗꯚꯥꯟꯁ ꯀꯟꯚꯦꯟꯁꯅꯦꯜ ꯁꯕꯃꯦꯔꯤꯟꯁꯤꯡ ꯑꯗꯨ ꯁꯦꯝ ꯁꯥꯕꯒꯤ ꯊꯕꯛ ꯄꯥꯏꯈꯠꯅꯅꯕ ꯍꯧꯈꯤꯕ ꯆꯍꯤ ꯑꯃꯔꯣꯝꯒꯤ ꯃꯃꯥꯡꯗꯒꯤ ꯉꯁꯤ ꯐꯥꯎꯕꯗ ꯅꯥꯀꯜ ꯑꯅꯤꯒꯤ ꯃꯔꯛꯇ ꯋꯥꯔꯤ ꯁꯥꯅꯗꯨꯅ ꯂꯥꯛꯂꯤ꯫ TKMSꯀꯤ ꯃꯥꯏꯀꯩꯗꯒꯤ ꯏꯟꯗꯤꯌꯥꯒ ꯄꯥꯔꯠꯅꯔꯁꯤꯞ ꯑꯣꯏꯅ ꯑꯟꯗꯔ ꯋꯥꯇꯔ ꯋꯥꯔꯐꯤꯌꯔ ꯁ꯭ꯄꯦꯁꯇ ꯃꯇꯝ ꯁꯥꯡꯅ ꯊꯕꯛ ꯇꯧꯅꯕꯒꯤ ꯃꯥꯡꯖꯧꯅꯅ ꯊꯕꯛ ꯇꯧꯕꯁꯨ ꯍꯧꯈ꯭ꯔꯕꯅꯤ꯫ TKMSꯅ ꯍꯥꯏꯗ꯭ꯔꯕꯥꯗꯇ ꯕꯦꯁ ꯇꯧꯕ VEM ꯇꯦꯛꯅꯣꯂꯣꯖꯤꯒ ꯃꯥꯡꯖꯧꯅꯅ memorandum of understanding, MoU, sign ꯇꯧꯅꯗꯨꯅ ꯏꯟꯇꯤꯒ꯭ꯔꯦꯇꯦꯗ ꯑꯃꯗꯤ ꯃꯣꯗꯔꯅꯥꯏꯖ ꯍꯦꯚꯤ ꯋꯦꯠ ꯇꯣꯔꯄꯦꯗꯣꯁ ꯗꯤꯕꯂꯞ ꯇꯧꯅꯕꯒꯤ ꯊꯕꯛ ꯄꯥꯏꯈꯠꯈꯤꯕꯁꯨ ꯂꯩꯈ꯭ꯔꯦ꯫ TKMSꯀꯤ ꯃꯥꯏꯀꯩꯗꯒꯤ DRDO ꯌꯥꯎꯅ ꯑꯦꯟꯇꯤ ꯁꯕꯃꯦꯔꯤꯟ ꯋꯥꯔꯐꯤꯌꯔꯒꯤ ꯁꯤꯁꯇꯦꯝꯒꯤ ꯊꯕꯛ ꯄꯥꯏꯈꯠꯅꯅꯕ ꯃꯇꯝ ꯀꯌꯥꯒꯤ ꯃꯃꯥꯡꯗꯒꯤ ꯊꯕꯛ ꯇꯧꯗꯨꯅ ꯂꯥꯛꯈꯤ꯫ ꯏꯟꯗꯤꯌꯥꯒꯤ ꯑꯣꯏꯅ ꯁꯨꯞꯅꯇꯒꯤ ꯖꯔꯃꯅꯤꯗꯒꯤ ꯁꯕꯃꯦꯔꯤꯟ ꯇꯔꯨꯛ ꯂꯩꯕ ꯈꯛꯇꯅ ꯑꯔꯦꯞꯄ ꯄꯥꯟꯗꯝ ꯑꯣꯏꯗ꯭ꯔꯤ꯫ ꯂꯩꯕꯥꯛ ꯑꯁꯤꯒꯤ ꯁꯦꯀ꯭ꯌꯨꯔꯤꯇꯤ ꯉꯥꯛ ꯁꯦꯟꯗꯨꯅ ꯊꯝꯅꯅꯕꯒꯤꯗꯃꯛꯇ ꯑꯟꯗꯔ ꯋꯥꯇꯔ ꯋꯥꯔꯐꯤꯌꯔ ꯁ꯭ꯄꯦꯁꯇ ꯃꯊꯧ ꯇꯥꯕ ꯏꯀ꯭ꯋꯤꯞꯃꯦꯟ ꯈꯨꯗꯤꯡꯃꯛ ꯂꯩꯕꯥꯛ ꯑꯁꯤꯅ ꯃꯦꯅꯨꯐꯦꯛꯆꯔ ꯇꯧꯕ ꯑꯃꯗꯤ ꯃꯦꯟꯇꯦꯅꯦꯟꯁ ꯑꯃꯗꯤ ꯑꯞꯒ꯭ꯔꯦꯗ ꯇꯧꯕꯒꯤ ꯄꯥꯟꯗꯝ ꯊꯝꯂꯤ ꯍꯥꯏꯅ ꯄꯥꯎ ꯑꯁꯤꯅ ꯃꯈꯥ ꯇꯥꯔꯤ꯫ ꯄꯥꯎ ꯑꯁꯤꯒꯤ ꯁꯔꯨꯛ ꯑꯃ ꯑꯣꯏꯅ ꯂꯩꯆꯤꯜꯅ ꯅꯨꯡꯁꯤꯠꯇ ꯇꯥꯎꯔꯒ ꯂꯩꯔꯤꯕ ꯑꯁꯤ ꯀꯔꯤꯒꯤꯅꯣ ꯍꯥꯏꯕꯒꯤ ꯃꯇꯥꯡꯗ ꯏꯄꯥꯛ ꯇꯤꯚꯤ ꯅ꯭ꯌꯨꯁꯅ ꯀꯨꯞꯅ ꯊꯤꯖꯤꯜꯂꯨꯕꯗ ꯐꯪꯂꯛꯄ ꯔꯤꯄꯣꯔꯠ ꯈꯔꯒꯤ ꯃꯇꯨꯡ ꯏꯟꯅ, ꯃꯥꯂꯦꯝꯒꯤ ꯂꯩꯃꯥꯏꯗ ꯏꯁꯤꯡꯗ ꯅꯨꯡꯁꯥꯒꯤ ꯃꯩꯁꯥꯅ ꯌꯩꯕꯗ ꯁꯥꯒꯠꯂꯛꯄꯗꯒꯤ ꯀꯥꯈꯠꯂꯛꯄ ꯂꯨꯝꯕꯨ ꯂꯨꯝꯕꯨ ꯁꯥꯕ ꯏꯁꯤꯡ ꯃꯅꯤꯜꯁꯤꯡ ꯑꯗꯨꯅ ꯂꯩꯆꯤꯜ ꯑꯣꯏꯔꯛꯏ꯫ ꯍꯥꯏꯔꯤꯕ ꯑꯁꯥꯕ ꯃꯅꯤꯜꯁꯤꯡ ꯑꯁꯤ ꯅꯣꯡꯊꯛꯇ ꯂꯩꯔꯤꯕ ꯑꯏꯪꯕ ꯅꯨꯡꯁꯤꯠꯁꯤꯡ ꯑꯗꯨꯗꯒꯤ ꯍꯦꯟꯅ ꯌꯥꯡꯕ ꯃꯔꯝꯅ ꯃꯊꯛꯇ ꯄꯥꯏꯈꯠꯂꯤ ꯑꯃꯗꯤ ꯅꯣꯡꯊꯛꯀꯤ ꯑꯏꯪꯕ ꯅꯨꯡꯁꯤꯠꯀ ꯊꯦꯡꯅꯕ ꯃꯇꯝꯗ ꯏꯪꯊꯔꯛꯏ꯫ ꯑꯁꯥꯕ ꯅꯨꯡꯁꯤꯠꯀꯤ ꯃꯇꯧꯒꯨꯝꯅ ꯑꯏꯪꯕ ꯅꯨꯡꯁꯤꯠꯅ ꯏꯁꯤꯡ ꯃꯅꯤꯜ ꯌꯥꯝꯅ ꯐꯥꯖꯤꯟꯕ ꯉꯝꯗꯦ꯫ ꯃꯅꯤꯜꯁꯤꯡ ꯑꯗꯨ ꯏꯪꯊꯔꯛꯇꯨꯅ ꯃꯍꯤ ꯑꯣꯜꯂꯤ꯫ ꯃꯇꯧ ꯑꯁꯨꯝꯅ ꯂꯩꯆꯤꯜ ꯁꯦꯝꯕ ꯍꯧꯔꯛꯏ꯫ ꯑꯗꯨꯕꯨ ꯂꯩꯆꯤꯜꯅ ꯅꯨꯡꯁꯤꯠꯇ ꯇꯥꯎꯗꯨꯅ ꯂꯩꯔꯤꯕꯁꯤ ꯀꯔꯤꯒꯤꯅꯣ? ꯂꯩꯆꯤꯜꯁꯤꯡ ꯑꯁꯤ ꯑꯏꯪꯕ ꯅꯨꯡꯁꯤꯠꯇ ꯁꯦꯝꯂꯕ ꯃꯇꯨꯡꯗ ꯏꯪꯊꯔꯛꯇꯨꯅ ꯃꯥꯂꯦꯝꯒꯤ ꯂꯩꯃꯥꯏꯗ ꯑꯃꯨꯛ ꯍꯟꯅ ꯇꯥꯔꯛꯇ꯭ꯔꯤꯕ ꯀꯔꯤꯒꯤꯅꯣ? ꯂꯩꯆꯤꯜꯅ ꯅꯨꯡꯁꯤꯠꯇ ꯇꯥꯎꯗꯨꯅ ꯂꯩꯕꯒꯤ ꯇꯣꯉꯥꯟ ꯇꯣꯉꯥꯟꯕ ꯃꯔꯝ ꯀꯌꯥꯃꯔꯨꯝ ꯂꯩꯔꯤ꯫ ꯑꯍꯥꯟꯕꯗ, ꯂꯩꯆꯤꯜꯗ ꯌꯥꯎꯔꯤꯕ ꯏꯁꯤꯡ ꯃꯔꯤꯛꯁꯤꯡ ꯑꯁꯤ ꯌꯥꯝꯅ ꯄꯤꯛꯏ, ꯃꯅꯤꯜ ꯑꯣꯏꯅ ꯌꯥꯎꯕꯅꯤ꯫ ꯆꯥꯡꯆꯠꯀꯤꯇ ꯑꯣꯏꯅ ꯂꯩꯆꯤꯜ ꯃꯔꯤꯛ ꯑꯃꯒꯤ ꯄꯥꯛ ꯆꯥꯎꯕ ꯑꯁꯤ ꯃꯥꯏꯀ꯭ꯔꯣꯃꯤꯇꯔ 20ꯂꯣꯝꯇꯃꯛ ꯑꯣꯏꯒꯅꯤ꯫ ꯃꯁꯤ ꯃꯤꯑꯣꯏꯕꯒꯤ ꯀꯣꯛꯇ ꯍꯧꯔꯤꯕ ꯁꯝ ꯃꯅꯥ ꯑꯃꯒꯤ ꯇꯪꯈꯥꯏ ꯑꯃꯔꯣꯝ ꯅꯠꯇ꯭ꯔꯒ ꯎꯐꯨꯜ ꯃꯔꯤꯛ ꯑꯃꯒ ꯆꯥꯎꯕ ꯃꯥꯟꯅꯩ꯫ ꯎꯐꯨꯜꯅ ꯑꯀꯣꯏꯕꯗ ꯂꯩꯕ ꯅꯨꯡꯁꯤꯠꯀꯤ ꯂꯨꯝꯕꯨ ꯍꯦꯜꯂꯕꯁꯨ, ꯃꯁꯤꯒꯤ ꯀꯨꯞꯂꯕ ꯃꯔꯤꯛ ꯑꯃꯅ ꯑꯗꯨꯛꯀꯤ ꯃꯇꯤꯛ ꯀꯨꯞꯃꯟꯈꯤꯕ ꯃꯔꯝꯗꯒꯤ ꯅꯨꯡꯁꯤꯠꯇ ꯃꯇꯝ ꯁꯥꯡꯅ ꯇꯥꯎꯗꯨꯅ ꯂꯩꯔꯝꯂꯒ ꯂꯩꯃꯥꯏꯗ ꯇꯥꯔꯛꯏ꯫ ꯅꯨꯡꯁꯤꯠꯇ ꯌꯥꯎꯕ ꯏꯁꯤꯡ ꯃꯀꯨꯞꯁꯤꯡ ꯑꯁꯤꯁꯨ ꯎꯐꯨꯜꯒ ꯆꯞ ꯃꯥꯟꯅꯅ ꯃꯊꯧ ꯇꯧꯏ꯫ ꯅꯨꯡꯁꯤꯠꯇ ꯂꯩꯆꯤꯜꯅ ꯇꯥꯎꯗꯨꯅ ꯂꯩꯕꯒꯤ ꯑꯅꯤꯁꯨꯕ ꯃꯔꯝ ꯑꯃꯅ ꯑꯁꯥꯕ ꯅꯨꯡꯁꯤꯠꯅ ꯃꯈꯥꯔꯣꯝꯗꯒꯤ ꯂꯩꯆꯤꯜ ꯇꯝꯅ ꯂꯦꯞꯇꯅ ꯄꯥꯏꯈꯠꯂꯛꯄ ꯑꯁꯤꯅꯤ꯫ ꯑꯁꯥꯕ ꯅꯨꯡꯁꯤꯠ ꯑꯁꯤꯅ ꯂꯩꯆꯤꯜꯕꯨ ꯃꯊꯛꯂꯣꯝꯗ ꯏꯟꯈꯠꯂꯤ ꯑꯃꯗꯤ ꯇꯥꯎꯗꯨꯅ ꯂꯩꯍꯜꯂꯤ꯫ ꯑꯍꯨꯝꯁꯨꯕ ꯑꯇꯣꯞꯄ ꯃꯔꯝ ꯑꯃꯅ, ꯅꯨꯃꯤꯠꯀꯤ ꯃꯩꯁꯥ ꯑꯁꯤꯕꯨ ꯑꯀꯣꯏꯕꯗ ꯂꯩꯕ ꯅꯨꯡꯁꯤꯠꯁꯤꯡꯗꯒꯤ ꯍꯦꯟꯅ ꯆꯨꯞꯁꯤꯟꯕ ꯃꯔꯝꯅ ꯂꯩꯆꯤꯜꯁꯤꯡꯅ ꯅꯨꯡꯁꯤꯠꯇꯒꯤ ꯍꯦꯟꯅ ꯁꯥꯒꯠꯇꯨꯅ ꯂꯩꯕ ꯑꯁꯤꯅꯤ꯫ ꯑꯗꯨꯝ ꯑꯣꯏꯅꯃꯛ, ꯂꯩꯆꯤꯜꯁꯤꯡꯅ ꯃꯇꯝ ꯄꯨꯝꯕꯒꯤ ꯑꯣꯏꯅ ꯇꯥꯎꯗꯨꯅ ꯂꯩꯇꯦ꯫ ꯑꯀꯣꯏꯕꯒꯤ ꯅꯨꯡꯁꯤꯠ ꯁꯥꯒꯠꯂꯛꯂꯕꯗꯤ, ꯍꯥꯏꯕꯗꯤ ꯅꯨꯡꯁꯤꯠꯅ ꯂꯩꯆꯤꯜꯒꯤ ꯏꯁꯤꯡ ꯃꯔꯤꯛꯁꯤꯡ ꯑꯗꯨ ꯃꯅꯤꯜ ꯑꯣꯜꯍꯜꯂꯤ ꯑꯃꯗꯤ ꯂꯩꯆꯤꯜ ꯃꯥꯡꯈꯤꯒꯅꯤ꯫ ꯂꯩꯆꯤꯜ ꯃꯄꯩꯁꯤꯡ ꯑꯁꯤ ꯌꯥꯝꯅ ꯆꯥꯎꯔꯛꯄ ꯃꯇꯝꯗ, ꯃꯁꯥꯗ ꯌꯥꯎꯔꯤꯕ ꯏꯁꯤꯡ ꯃꯔꯤꯛꯁꯤꯡ ꯑꯗꯨ ꯑꯃꯒ ꯑꯃꯒ ꯅꯞꯁꯤꯟꯅꯔꯛꯏ, ꯂꯣꯏꯅꯅ ꯑꯁꯨꯝ ꯑꯁꯨꯝ ꯆꯥꯎꯕ ꯍꯦꯟꯒꯠꯂꯛꯏ꯫ ꯍꯥꯏꯔꯤꯕ ꯏꯁꯤꯡ ꯃꯔꯤꯛꯁꯤꯡ ꯑꯗꯨ ꯆꯥꯎꯃꯜꯂꯛꯇꯨꯅ ꯎꯐꯨꯜ ꯃꯔꯤꯛꯀꯨꯝꯅ ꯂꯩꯕ ꯉꯝꯂꯛꯇꯦ ꯑꯃꯗꯤ ꯂꯩꯃꯥꯏꯗ ꯇꯥꯔꯛꯏ꯫ ꯊꯧꯑꯣꯡ ꯑꯁꯤꯕꯨ ꯃꯤꯑꯣꯏꯕꯅ ꯅꯣꯡ ꯇꯥꯕ ꯍꯥꯏꯅꯁꯨ ꯈꯪꯅꯩ꯫ ꯁꯛ ꯃꯥꯟꯅꯕ ꯐꯩꯕꯣꯛꯁꯤꯡꯒꯤ ꯃꯇꯥꯡꯗ ꯐꯤꯡꯒꯔ ꯄ꯭ꯔꯤꯟꯠ ꯑꯃꯒ ꯑꯃꯒ ꯃꯥꯟꯅꯗ꯭ꯔꯤꯕ ꯀꯔꯤꯒꯤꯅꯣ ꯍꯥꯏꯕꯁꯤ ꯃꯇꯥꯡꯗ ꯋꯥꯐꯝ ꯈꯔ ꯊꯝꯖꯒꯦ꯫ ꯃꯤꯑꯣꯏꯕꯒꯤ ꯈꯨꯠꯁꯥ ꯃꯃꯤ ꯍꯥꯏꯕꯗꯤ ꯐꯤꯡꯒꯔ ꯄ꯭ꯔꯤꯟꯠꯁꯤꯡ ꯑꯁꯤ ꯑꯃꯠꯇ ꯆꯞ ꯃꯥꯟꯅꯗꯦ꯫ ꯃꯔꯝ ꯑꯁꯤꯅ ꯃꯁꯤꯕꯨ ꯄꯨꯂꯤꯁ ꯑꯃꯗꯤ ꯁ꯭ꯃꯥꯔꯠꯐꯣꯟꯁꯤꯡꯅ ꯃꯤ ꯃꯁꯛ ꯈꯪꯕ ꯉꯝꯅꯅꯕ ꯍꯣꯠꯅꯕꯗ ꯌꯥꯝꯅ ꯀꯥꯟꯅꯕ ꯄꯥꯝꯕꯩ ꯑꯃ ꯑꯣꯏꯅ ꯁꯤꯖꯤꯟꯅꯩ꯫ ꯑꯩꯈꯣꯏꯒꯤ ꯈꯨꯗꯣꯝꯕꯤꯁꯤꯡꯗ ꯂꯩꯔꯤꯕ ꯈꯨꯠꯁꯥ ꯃꯃꯤꯁꯤꯡꯒꯤ ꯑꯔꯩꯕ ꯃꯑꯣꯡ ꯃꯇꯧꯁꯤꯡ ꯑꯗꯨ ꯁꯦꯝꯒꯠꯂꯛꯄꯗ ꯖꯤꯟꯁꯤꯡꯅ ꯑꯆꯧꯕ ꯁꯛꯂꯣꯟ ꯑꯃ ꯂꯧꯏ ꯍꯥꯏꯕꯁꯤ ꯃꯃꯥꯡꯒꯤ ꯔꯤꯁꯥꯔꯆꯁꯤꯡꯅ ꯎꯠꯈ꯭ꯔꯦ꯫ ꯑꯗꯨꯕꯨ ꯀꯔꯤꯒꯤꯗꯃꯛꯇ ꯆꯞ ꯃꯥꯟꯅꯕ ꯐꯩꯕꯣꯛ ꯃꯁꯦꯜꯒꯤ ꯈꯨꯠꯁꯥ ꯃꯃꯤ ꯑꯁꯤ ꯆꯞ ꯃꯥꯟꯅꯗ꯭ꯔꯤꯕꯅꯣ ꯍꯥꯏꯕꯁꯤꯗꯤ ꯈꯪꯕ ꯉꯝꯈꯤꯗꯦ꯫ ꯁꯤꯒꯅꯦꯂꯤꯡ ꯃꯣꯂꯤꯀꯨꯜꯁꯤꯡꯒꯤ ꯐꯦꯃꯤꯂꯤ ꯑꯍꯨꯝꯅ ꯈꯨꯗꯣꯝꯕꯤꯒꯤ ꯃꯑꯣꯡꯗ ꯈꯔ ꯈꯔ ꯈꯦꯠꯅꯕ ꯑꯃꯗꯤ ꯎꯟꯁꯥ ꯁꯦꯝꯒꯠꯂꯛꯄꯒꯤ ꯇꯥꯏꯃꯤꯡ ꯍꯥꯏꯔꯤꯕꯁꯤꯡ ꯑꯁꯤꯒ ꯄꯨꯟꯅ ꯃꯊꯧ ꯄꯥꯡꯊꯣꯛꯃꯤꯟꯅꯗꯨꯅ ꯇꯣꯉꯥꯟ ꯇꯣꯉꯥꯟꯕ ꯃꯑꯣꯡꯒꯤ ꯈꯨꯠꯁꯥ ꯃꯃꯤ ꯑꯣꯏꯍꯜꯂꯛꯄꯅꯤ ꯍꯥꯏꯕꯁꯤ ꯑꯅꯧꯕ ꯁ꯭ꯇꯗꯤ ꯑꯃꯅ ꯎꯠꯂꯦ꯫ ꯔꯤꯁꯥꯔꯆ ꯇꯧꯕ ꯃꯇꯝꯗ ꯌꯥꯎꯈꯤꯕ ꯃꯤꯁꯛꯇꯤ ꯅꯠꯇꯕ, ꯁ꯭ꯇꯦꯟꯐꯣꯔꯗ ꯃꯦꯗꯤꯁꯤꯟꯗ ꯗꯤꯕꯂꯞꯃꯦꯟꯇꯦꯜ ꯕꯥꯏꯑꯣꯂꯣꯖꯤꯁ ꯑꯃ ꯑꯣꯏꯕ ꯔꯣꯌꯦꯜ ꯅ꯭ꯌꯨꯖꯦꯟꯅ ꯍꯥꯏꯈꯤꯕꯒꯤ ꯃꯇꯨꯡ ꯏꯟꯅ, ꯃꯁꯤ ꯏꯆꯝ ꯆꯝꯕ ꯃꯥꯟꯅꯗꯕ ꯈꯔꯅ ꯀꯔꯤꯒꯨꯝꯕ ꯃꯑꯣꯡ ꯑꯃꯗ ꯃꯇꯧ ꯀꯔꯝꯅ ꯂꯣꯏꯕ ꯅꯥꯏꯗ꯭ꯔꯕ ꯈꯦꯠꯅꯕ ꯀꯌꯥꯃꯔꯨꯝ ꯊꯣꯛꯍꯟꯕꯒꯦ ꯍꯥꯏꯕ ꯑꯗꯨꯒꯤ ꯆꯥꯎꯔꯕ ꯈꯨꯗꯝ ꯑꯃꯅꯤ ꯍꯥꯏꯔꯤ꯫ ꯈꯨꯗꯣꯝꯕꯤꯁꯤꯡꯅ ꯃꯃꯤ ꯃꯥꯟꯅꯗꯕꯒꯤ ꯃꯑꯣꯡ ꯑꯁꯤ ꯃꯤꯑꯣꯏꯕ ꯑꯃꯁꯨꯡ ꯎꯊꯛꯇ ꯀꯥꯕ ꯁꯥ ꯆꯤꯝꯄꯦꯟꯖꯤ ꯑꯃꯗꯤ ꯌꯣꯡꯅꯆꯤꯡꯕꯗꯁꯨ ꯂꯩ꯫ ꯃꯁꯤꯅ ꯀꯔꯤꯒꯨꯝꯕ ꯄꯣꯠꯁꯛ ꯑꯃꯕꯨ ꯐꯥꯖꯤꯟꯕꯗ ꯇꯦꯡꯕꯥꯡꯏ꯫ ꯃꯁꯤꯅ ꯑꯃꯒ ꯑꯃꯒ ꯃꯑꯣꯡ ꯃꯥꯟꯅꯗꯕ ꯑꯗꯨꯕꯨꯁꯨ ꯎꯠꯂꯤ꯫ ꯄ꯭ꯔꯥꯏꯃꯥꯔꯤ ꯔꯤꯖꯦꯁ ꯍꯥꯏꯅ ꯈꯪꯅꯕ ꯑꯀꯨꯠꯄ ꯃꯐꯝꯁꯤꯡ ꯁꯦꯝꯒꯠꯂꯛꯄꯒ ꯂꯣꯏꯅꯅ ꯑꯉꯥꯡ ꯑꯣꯏꯕ ꯆꯌꯣꯜ 13 ꯁꯨꯔꯛꯄ ꯃꯇꯝ ꯑꯗꯨꯋꯥꯏꯗꯒꯤ ꯍꯧꯅ ꯈꯨꯠꯁꯥ ꯃꯃꯤꯁꯤꯡ ꯑꯗꯨ ꯂꯩꯕ ꯍꯧꯔꯤ꯫ ꯍꯥꯏꯔꯤꯕ ꯇꯣꯡꯂꯞ ꯇꯧꯕ ꯃꯀꯣꯟ ꯅꯥꯏꯕ ꯔꯤꯖꯁꯤꯡ ꯑꯁꯤ ꯍꯣꯜꯁ ꯍꯥꯏꯅ ꯈꯪꯅꯕ ꯀꯣꯏꯔꯞ ꯀꯣꯏꯔꯞ ꯇꯧꯕ, ꯍꯦꯟꯅ ꯁꯥꯡꯕ ꯃꯀꯣꯟ ꯂꯨꯞꯁ ꯑꯃꯗꯤ ꯑꯥꯔꯆꯦꯁ ꯍꯥꯏꯅ ꯈꯪꯅꯕ ꯀꯣꯅꯥ ꯃꯑꯣꯡ ꯃꯥꯟꯕ ꯑꯁꯤ ꯌꯥꯎꯅ ꯑꯍꯨꯝ ꯊꯣꯛꯅ ꯁꯦꯝꯂꯛꯏ꯫ ꯁꯥꯏꯟꯇꯤꯁꯁꯤꯡꯅ ꯀꯅꯥꯒꯨꯝꯕ ꯃꯤꯑꯣꯏ ꯑꯃꯒꯤ ꯐꯤꯡꯒꯔ ꯄ꯭ꯔꯤꯟꯠꯀꯤ ꯃꯑꯣꯡ ꯑꯣꯏꯍꯟꯕ ꯇꯣꯉꯥꯟ ꯇꯣꯉꯥꯟꯕ ꯖꯤꯟ ꯀꯌꯥꯃꯔꯨꯝꯗꯤ ꯃꯁꯛ ꯈꯪꯅꯔꯦ, ꯑꯗꯨꯕꯨ ꯍꯥꯏꯔꯤꯕ ꯔꯤꯖꯁꯤꯡ ꯑꯁꯤꯕꯨ ꯁꯦꯝꯒꯠꯂꯤꯕ ꯕꯥꯏꯑꯣꯀꯦꯃꯤꯀꯦꯜ ꯃꯦꯀꯥꯅꯤꯖꯝꯁꯤꯡ ꯑꯗꯨꯕꯨꯗꯤ ꯃꯁꯛ ꯈꯪꯕ ꯉꯝꯗ꯭ꯔꯤ꯫ ꯑꯁꯤꯒꯨꯝꯕ ꯑꯉꯛꯄ ꯑꯁꯤ ꯀꯣꯛꯍꯟꯅꯕꯒꯤꯗꯃꯛꯇ ꯌꯨꯅꯤꯚꯔꯁꯤꯇꯤ ꯑꯣꯐ ꯏꯗꯤꯟꯕꯣꯔꯥꯒꯤ ꯖꯦꯅꯦꯇꯤꯁꯤꯁ ꯗꯦꯅꯤꯁ ꯍꯤꯗꯣꯜ ꯑꯃꯗꯤ ꯃꯍꯥꯛꯀꯤ ꯃꯄꯥꯡꯁꯤꯡꯅ ꯄꯨꯛꯅꯨꯡꯗ ꯑꯉꯥꯡ ꯑꯣꯏꯔꯛꯄ ꯃꯇꯝꯗ ꯊꯣꯛꯂꯛꯄ ꯖꯤꯟꯁꯤꯡ ꯑꯗꯨ ꯃꯁꯛ ꯈꯪꯗꯣꯛꯅꯕꯒꯤꯗꯃꯛꯇ ꯑꯉꯥꯡ ꯃꯍꯥ ꯑꯗꯨꯒꯤ ꯈꯨꯗꯣꯝꯕꯤꯗ ꯌꯥꯎꯔꯤꯕ ꯁꯦꯜꯁꯤꯡ ꯑꯗꯨꯒꯤ ꯃꯅꯨꯡꯗ ꯌꯥꯎꯕ RNA ꯑꯗꯨ ꯄꯔꯤꯡ ꯅꯥꯏꯅ ꯃꯁꯛ ꯈꯪꯗꯣꯛꯈꯤ꯫ ꯑꯗꯨꯒꯨꯝꯕ ꯖꯤꯟꯁꯤꯡ ꯑꯗꯨꯗ ꯈꯨꯗꯣꯝꯕꯤꯁꯤꯡ ꯑꯗꯨꯒꯤ ꯎꯟꯁꯥ ꯁꯦꯝꯒꯠꯂꯛꯄꯗ ꯁꯛꯂꯣꯟ ꯑꯃꯃꯝ ꯂꯧꯕ, ꯁꯦꯜꯁꯤꯡꯒꯤ ꯃꯔꯛꯇ ꯏꯟꯁꯇ꯭ꯔꯛꯁꯟꯁꯤꯡ ꯄꯤꯊꯣꯛ ꯄꯤꯁꯤꯟ ꯇꯧꯕ, ꯄꯣꯂꯤꯊꯤꯟ ꯐꯦꯃꯤꯂꯤꯁꯤꯡ ꯑꯣꯏꯕ ꯇꯣꯉꯥꯟ ꯇꯣꯉꯥꯟꯕ ꯃꯣꯂꯤꯀꯨꯜ ꯃꯈꯜ ꯑꯍꯨꯝ ꯊꯦꯡꯅꯈꯤ꯫ ꯍꯥꯏꯔꯤꯕ ꯃꯣꯂꯤꯀꯨꯜꯁꯤꯡ ꯑꯁꯤꯅ ꯃꯤ ꯑꯃꯒ ꯑꯃꯒ ꯈꯨꯠꯁꯥ ꯃꯃꯤ ꯃꯥꯟꯅꯍꯟꯗꯦ ꯍꯥꯏꯅ ꯔꯤꯄꯣꯔꯠ ꯑꯁꯤꯅ ꯃꯈꯥ ꯇꯥꯔꯤ꯫ ꯃꯥꯂꯦꯝꯒꯤ ꯑꯣꯏꯅ ꯅꯨꯡꯁꯤꯠ ꯃꯣꯠꯁꯤꯜꯂꯛꯄ ꯃꯔꯝꯅ ꯆꯍꯤ ꯈꯨꯗꯤꯡꯒꯤ ꯃꯤꯑꯣꯏ ꯂꯥꯈ 70ꯔꯣꯝ ꯍꯦꯟꯅ ꯁꯤꯍꯜꯂꯤ ꯍꯥꯏꯔꯤ꯫ ꯍꯤꯔꯝ ꯑꯁꯤꯒꯤ ꯃꯇꯥꯡꯗ ꯏꯄꯥꯛ ꯇꯤꯚꯤ ꯅ꯭ꯌꯨꯁꯅ ꯀꯨꯞꯅ ꯊꯤꯖꯤꯜꯂꯨꯕꯗ ꯐꯪꯂꯛꯄ ꯇꯣꯉꯥꯟ ꯇꯣꯉꯥꯟꯕ ꯔꯤꯄꯣꯔꯠ ꯈꯔꯒꯤ ꯃꯇꯨꯡ ꯏꯟꯅ, ꯅꯨꯡꯁꯤꯠ ꯃꯣꯠꯁꯤꯜꯂꯛꯄꯅ ꯃꯔꯝ ꯑꯣꯏꯔꯒ ꯃꯥꯂꯦꯝꯗ ꯆꯍꯤ ꯈꯨꯗꯤꯡꯒꯤ ꯃꯤꯑꯣꯏ ꯂꯥꯈ 70 ꯍꯦꯟꯅ ꯁꯤꯍꯜꯂꯤ ꯍꯥꯏꯅ ꯋꯥꯔꯜ ꯍꯦꯜꯊ ꯑꯣꯔꯒꯅꯥꯏꯖꯦꯁꯟ, WHOꯒꯤ ꯔꯤꯄꯣꯔꯠ ꯑꯃꯅ ꯍꯥꯏꯔꯤ꯫ ꯅꯨꯡꯁꯤꯠꯇ ꯌꯥꯎꯕ ꯑꯃꯣꯠꯄꯁꯤꯡꯒꯤ ꯃꯅꯨꯡꯗ ꯈ꯭ꯋꯥꯏꯗꯒꯤ ꯈꯨꯗꯣꯡꯊꯤꯅꯤꯡꯉꯥꯏ ꯑꯣꯏꯔꯤꯕꯁꯤ particulate matter, ground level ozone, nitrogen oxide, sulphur dioxide ꯑꯃꯗꯤ ꯚꯣꯂꯥꯇꯥꯏꯜ ꯑꯣꯔꯒꯥꯅꯤꯛ ꯀꯝꯄꯥꯎꯟꯁꯤꯡꯅ ꯅꯨꯡꯁꯤꯠꯁꯤꯡ ꯑꯁꯤꯕꯨ ꯁꯣꯔ ꯍꯣꯟꯖꯤꯟꯕꯗ ꯑꯃꯣꯠꯄꯁꯤꯡ ꯑꯁꯤ ꯌꯥꯎꯈ꯭ꯔꯕꯗꯤ asthma, bronchitis, chronic obstructive pulmonary disease ꯑꯣꯏꯍꯜꯂꯛꯄꯒ ꯂꯣꯏꯅꯅ ꯍꯥꯔꯠ ꯑꯦꯇꯦꯛ ꯑꯃꯗꯤ ꯁ꯭ꯇ꯭ꯔꯣꯛ ꯌꯥꯎꯕ ꯇꯧꯍꯜꯂꯛꯄꯁꯨ ꯌꯥꯏ꯫ ꯃꯇꯝ ꯁꯥꯡꯅ ꯑꯃꯣꯠꯄ ꯅꯨꯡꯁꯤꯠ ꯃꯔꯛꯇ ꯂꯩꯔꯕꯗꯤ ꯀꯦꯟꯁꯔ, ꯗꯥꯏꯕꯦꯇꯤꯁ, ꯅ꯭ꯌꯨꯔꯣꯂꯣꯖꯤꯀꯦꯜ ꯗꯤꯁꯑꯣꯔꯗꯔ, ꯑꯉꯥꯡ ꯑꯣꯏꯕ ꯉꯝꯗꯕ, ꯏꯃ꯭ꯌꯨꯟ ꯁꯤꯁꯇꯦꯝ ꯁꯣꯟꯊꯔꯛꯄꯅꯆꯤꯡꯕ ꯈꯨꯗꯣꯡꯆꯥꯗꯕꯁꯤꯡ ꯑꯁꯤ ꯊꯣꯛꯍꯜꯂꯛꯄꯁꯨ ꯌꯥꯏ ꯍꯥꯏꯔꯤ꯫ ꯅꯨꯡꯁꯤꯠ ꯃꯣꯠꯁꯤꯜꯂꯛꯄꯅ ꯈ꯭ꯋꯥꯏꯗꯒꯤ ꯍꯦꯟꯅ ꯈꯨꯗꯣꯡꯊꯤꯕ ꯊꯣꯛꯍꯜꯂꯤꯕꯁꯤ ꯆꯍꯤ ꯅꯧꯔꯤꯕ ꯑꯉꯥꯡꯁꯤꯡ ꯑꯃꯗꯤ ꯆꯍꯤ ꯌꯥꯝꯁꯤꯜꯂꯛꯂꯕ ꯑꯍꯜꯁꯤꯡꯅꯤ꯫ ꯇꯣꯉꯥꯟ ꯇꯣꯉꯥꯟꯕ ꯁ꯭ꯇꯗꯤꯁꯤꯡꯒꯤ ꯔꯤꯄꯣꯔꯠ ꯃꯇꯨꯡ ꯏꯟꯅ, ꯅꯨꯡꯁꯤꯠꯇ ꯑꯃꯣꯠꯄ ꯀꯥ ꯍꯦꯟꯅ ꯌꯥꯎꯕꯗꯒꯤ ꯃꯥꯂꯦꯝꯗ ꯅꯨꯃꯤꯠꯀꯤ ꯃꯉꯥꯜ ꯑꯁꯤ ꯅꯤꯡꯊꯤꯅ ꯐꯪꯍꯟꯗꯕꯒ ꯂꯣꯏꯅꯅ ꯃꯐꯝ ꯈꯔꯗ ꯑꯦꯁꯤꯗꯀꯤ ꯅꯣꯡ ꯆꯨꯕꯗꯒꯤ ꯎꯃꯪ ꯋꯥꯃꯪ, ꯂꯩꯕꯥꯛ ꯂꯩꯍꯥꯎ ꯑꯃꯗꯤ ꯋꯥꯇꯔ ꯕꯣꯗꯤ ꯀꯌꯥ ꯑꯃꯁꯨ ꯑꯃꯥꯡ ꯑꯇꯥ ꯊꯣꯛꯍꯜꯂꯤ꯫ ꯑꯦꯁꯤꯗꯀꯤ ꯅꯣꯡ ꯆꯨꯊꯔꯛꯂꯤꯕ ꯑꯁꯤꯗ ꯅꯨꯡꯁꯤꯠꯇ ꯁꯜꯐꯔ ꯗꯥꯏꯑꯣꯛꯁꯥꯏꯗ ꯑꯃꯗꯤ ꯅꯥꯏꯇ꯭ꯔꯣꯖꯦꯟ ꯑꯣꯛꯁꯥꯏꯗꯀꯤ ꯆꯥꯡ ꯑꯁꯤꯁꯨ ꯀꯥ ꯍꯦꯟꯅ ꯌꯥꯎꯕꯗꯒꯤꯅꯤ꯫ ꯅꯨꯡꯁꯤꯠ ꯃꯣꯠꯁꯤꯜꯂꯛꯄꯅ ꯃꯔꯝ ꯑꯣꯏꯔꯒ ꯃꯥꯂꯦꯝꯗ ꯑꯏꯪ ꯑꯁꯥꯒꯤ ꯈꯜ ꯑꯁꯤ ꯀꯥꯏꯔꯛꯄꯒ ꯂꯣꯏꯅꯅ ꯃꯤꯌꯥꯝꯗ ꯒ꯭ꯂꯣꯕꯦꯜ ꯋꯥꯔꯃꯤꯡꯒꯤ ꯆꯩꯊꯦꯡ ꯐꯪꯍꯜꯂꯛꯄꯅꯤ꯫ ꯁꯤꯡ ꯃꯩ ꯊꯥꯕꯗꯒꯤ ꯊꯥꯗꯣꯔꯛꯈꯤꯕ ꯀꯥꯔꯕꯣꯟ ꯗꯥꯏꯑꯣꯛꯁꯥꯏꯗ ꯑꯃꯗꯤ ꯃꯤꯊꯦꯟꯅꯆꯤꯡꯕ ꯒ꯭ꯔꯤꯟꯍꯥꯎꯁ ꯒ꯭ꯌꯥꯁꯅ ꯃꯔꯝ ꯑꯣꯏꯔꯒ ꯃꯥꯂꯦꯝꯗ ꯅꯣꯡꯃ ꯅꯣꯡꯃꯒꯤ ꯁꯥꯕꯒꯤ ꯆꯥꯡ ꯑꯁꯤ ꯍꯦꯟꯒꯠꯂꯛꯄꯅꯤ꯫ ꯎꯟꯒꯤ ꯆꯤꯡ ꯁꯧꯗꯣꯔꯛꯇꯨꯅ ꯁꯃꯨꯗ꯭ꯔꯒꯤ ꯏꯃꯥꯏ ꯋꯥꯡꯈꯠꯂꯛꯄꯒ ꯂꯣꯏꯅꯅ ꯂꯩꯀꯪꯒꯤ ꯁꯔꯨꯛ ꯑꯣꯏꯔꯝꯕ ꯃꯐꯝ ꯀꯌꯥ ꯑꯃꯁꯨ ꯁꯃꯨꯗ꯭ꯔꯒꯤ ꯏꯔꯣꯟꯅꯨꯡꯗ ꯂꯨꯞꯈ꯭ꯔꯒꯅꯤ ꯍꯥꯏꯔꯤ꯫ ꯏꯟꯗꯤꯌꯥꯒꯤ ꯑꯣꯏꯅꯁꯨ ꯑꯦꯌꯔ ꯄꯣꯂꯨꯁꯟꯅ ꯃꯤꯌꯥꯝꯗ ꯑꯆꯧꯕ ꯆꯩꯊꯦꯡ ꯑꯃ ꯄꯤꯔꯤ꯫ ꯅꯨꯡꯁꯤꯠ ꯃꯣꯠꯁꯤꯜꯂꯛꯄꯅ ꯃꯔꯝ ꯑꯣꯏꯔꯒ ꯑꯣꯏꯍꯜꯂꯛꯄ ꯂꯥꯏꯅꯥꯁꯤꯡ ꯂꯥꯌꯦꯡꯕꯗ ꯁꯦꯜ ꯀꯥ ꯍꯦꯟꯅ ꯆꯪꯕꯒ ꯂꯣꯏꯅꯅ ꯂꯧꯎ ꯁꯤꯡꯎꯒꯤ ꯄꯣꯠꯊꯣꯛ ꯄꯨꯊꯣꯛꯄꯒꯤ ꯆꯥꯡ ꯑꯁꯤꯁꯨ ꯍꯟꯊꯔꯛꯄꯅ ꯃꯔꯝ ꯑꯣꯏꯔꯒ ꯂꯩꯕꯥꯛ ꯑꯁꯤꯒꯤ ꯑꯣꯏꯅ ꯗꯣꯂꯔ ꯕꯤꯂꯤꯌꯟ 150ꯔꯣꯝ ꯍꯦꯟꯅ ꯑꯔꯦꯝꯕꯗ ꯆꯥꯗꯤꯡ ꯇꯧꯍꯜꯂꯤ ꯍꯥꯏꯔꯤ꯫ ꯌꯨꯅꯤꯚꯔꯁꯤꯇꯤ ꯀꯣꯂꯦꯖꯒꯤ ꯂꯟꯗꯟꯒꯤ ꯔꯤꯁꯔꯆꯁꯤꯡꯅ ꯆꯠꯊꯈꯤꯕ ꯑꯈꯟꯅꯕ ꯁ꯭ꯇꯗꯤ ꯑꯃꯒꯤ ꯃꯇꯨꯡ ꯏꯟꯅ, ꯍꯛꯆꯥꯡ ꯁꯥꯖꯦꯜ ꯐꯅ ꯌꯥꯝꯅ ꯇꯧꯔꯕꯁꯨ ꯅꯨꯡꯁꯤꯠ ꯃꯣꯠꯁꯤꯜꯂꯛꯄꯒꯤ ꯆꯥꯡ ꯑꯁꯤ ꯍꯦꯟꯒꯠꯂꯛꯂꯕꯗꯤ ꯍꯛꯆꯥꯡꯗ ꯊꯣꯏꯅ ꯀꯥꯟꯅꯕ ꯐꯪꯗꯦ꯫ United Kingdom, Taiwan, China, Denmark ꯑꯃꯗꯤ ꯌꯨꯅꯥꯏꯇꯦꯗ ꯁ꯭ꯇꯦꯠꯅꯆꯤꯡꯕ ꯂꯩꯕꯥꯛꯁꯤꯡꯗ ꯂꯩꯔꯤꯕ ꯃꯤꯑꯣꯏ ꯂꯥꯈ 15ꯔꯣꯝꯗ ꯀꯨꯞꯅ ꯌꯦꯡꯁꯤꯜꯂꯕ ꯃꯇꯨꯡꯗ ꯍꯥꯏꯔꯤꯕ ꯋꯥꯐꯝ ꯑꯁꯤ ꯈꯪꯕ ꯉꯝꯂꯛꯈꯤꯕꯅꯤ ꯍꯥꯏꯅ ꯔꯤꯄꯣꯔꯠ ꯑꯁꯤꯅ ꯃꯈꯥ ꯇꯥꯔꯤ꯫ ꯍꯛꯁꯦꯜꯒ ꯃꯔꯤ ꯂꯩꯅꯕ ꯌꯥꯝꯅ ꯃꯔꯨꯑꯣꯏꯕ ꯄꯥꯎ ꯑꯃꯅ, ꯃꯄꯥꯅ ꯌꯨ ꯊꯛꯂꯕꯗꯤ ꯑꯁꯣꯏꯕ ꯑꯉꯥꯡ ꯄꯣꯛꯂꯛꯄ ꯌꯥꯏ ꯍꯥꯏꯕ ꯊꯤꯖꯤꯟꯕꯗꯒꯤ ꯃꯌꯦꯛ ꯁꯦꯡꯅ ꯈꯪꯕ ꯉꯝꯈ꯭ꯔꯦ꯫ ꯃꯤꯔꯣꯜꯂꯤꯉꯩꯗ ꯅꯨꯄꯤꯅ ꯌꯨ ꯊꯛꯄꯅ ꯊꯣꯛꯍꯜꯂꯛꯄ ꯌꯥꯏ ꯍꯥꯏꯕꯒꯤ ꯑꯃꯥꯡ ꯑꯇꯥꯁꯤꯡꯒꯤ ꯃꯇꯥꯡꯗꯗꯤ ꯋꯥꯐꯝ ꯀꯌꯥ ꯐꯣꯡꯗꯣꯛꯅꯕ ꯂꯩꯈ꯭ꯔꯦ꯫ ꯑꯗꯨꯕꯨ ꯃꯄꯥ ꯑꯣꯏꯒꯗꯧꯔꯤꯕ ꯅꯤꯄꯥꯁꯤꯡꯅ ꯌꯨ ꯊꯛꯄꯒꯤ ꯃꯇꯥꯡꯗꯗꯤ ꯃꯄꯨꯡ ꯐꯥꯅ ꯊꯤꯖꯤꯟꯕꯒꯤ ꯔꯤꯄꯣꯔꯠ ꯑꯃꯐꯥꯎ ꯐꯪꯗ꯭ꯔꯤ꯫ ꯍꯟꯗꯛꯇ ꯃꯥꯂꯦꯝꯒꯤ ꯇꯣꯉꯥꯟ ꯇꯣꯉꯥꯟꯕ ꯃꯐꯝ ꯀꯌꯥꯗ ꯇꯣꯉꯥꯟ ꯇꯣꯉꯥꯟꯕ ꯃꯤꯑꯣꯏꯁꯤꯡꯒꯤ ꯃꯔꯝꯗ ꯌꯥꯝꯅ ꯀꯨꯞꯅ ꯊꯤꯖꯤꯜꯂꯕ ꯃꯇꯨꯡꯗ ꯐꯣꯡꯂꯛꯄ ꯑꯈꯟꯅꯕ ꯔꯤꯄꯣꯔꯠ ꯑꯃꯒꯤ ꯃꯇꯨꯡ ꯏꯟꯅ, ꯃꯤꯔꯣꯟꯗ꯭ꯔꯤꯉꯩꯗꯒꯤ ꯍꯧꯅ ꯃꯃꯥ ꯑꯃꯗꯤ ꯃꯄꯥ ꯑꯅꯤꯃꯛ ꯌꯨ ꯊꯛꯂꯣꯏꯗꯕꯅꯤ꯫ ꯃꯃꯥꯅ ꯌꯨ ꯊꯛꯄ ꯈꯛꯇꯅ ꯑꯉꯥꯡꯗ ꯑꯁꯣꯏꯕ ꯊꯣꯛꯍꯟꯒꯗꯧꯕ ꯅꯠꯇꯦ꯫ ꯃꯄꯥꯅ ꯌꯨ ꯊꯛꯂꯕꯁꯨ ꯑꯉꯥꯡꯒꯤ ꯇꯣꯉꯥꯟ ꯇꯣꯉꯥꯟꯕ ꯀꯌꯥꯠ ꯀꯌꯥꯗ ꯁꯣꯛꯍꯟꯗꯨꯅ ꯑꯁꯣꯏꯕ ꯃꯆꯥ ꯄꯣꯛꯂꯛꯄꯁꯨ ꯌꯥꯏ꯫ ꯆꯥꯏꯅꯥꯗ ꯍꯟꯗꯛꯇ ꯀꯣꯟꯖꯤꯅꯥꯏꯇꯦꯜ ꯍꯥꯔꯠ ꯗꯤꯐꯦꯛ ꯂꯩꯕ ꯑꯉꯥꯡ 5000ꯒ ꯑꯇꯣꯞꯄ ꯃꯁꯥ ꯃꯎ ꯌꯥꯝꯅ ꯐꯕ ꯑꯉꯥꯡ 5000ꯒ ꯆꯥꯡꯗꯝꯅꯗꯨꯅ ꯌꯦꯡꯈꯤ꯫ ꯍꯥꯔꯠꯀꯤ ꯑꯁꯣꯏꯕ ꯂꯩꯕ ꯑꯉꯥꯡꯁꯤꯡ ꯑꯗꯨꯒꯤ ꯏꯃꯨꯡ ꯃꯅꯨꯡꯒꯤ ꯋꯥꯔꯤ ꯊꯤꯒꯠꯂꯨꯕ ꯃꯇꯝꯗ, ꯃꯄꯥ ꯅꯠꯇ꯭ꯔꯒ ꯃꯃꯥ ꯑꯗꯨ ꯌꯨ ꯊꯛꯄꯒꯤ ꯍꯩꯅꯕꯤ ꯂꯩ ꯍꯥꯏꯕꯁꯤ ꯆꯞ ꯆꯥꯅ ꯈꯪꯕ ꯉꯝꯈꯤ꯫ ꯌꯨꯝꯕꯥꯜ ꯂꯝꯕꯤꯗ ꯈꯣꯡꯗꯥꯔꯕ ꯃꯇꯨꯡꯗ ꯃꯄꯥ ꯅꯠꯇ꯭ꯔꯒ ꯃꯃꯥꯅ ꯌꯨ ꯊꯛꯂꯕꯗꯤ ꯄꯣꯛꯂꯛꯀꯗꯧꯔꯤꯕ ꯑꯉꯥꯡ ꯑꯗꯨ ꯀꯣꯟꯖꯤꯅꯥꯏꯇꯦꯜ ꯍꯥꯔꯠ ꯗꯤꯐꯦꯛ ꯃꯥꯌꯣꯛꯅꯕꯒꯤ ꯔꯤꯁꯛ ꯑꯁꯤ ꯁꯔꯨꯛ ꯑꯍꯨꯝꯂꯣꯝ ꯍꯦꯟꯒꯠꯂꯛꯏ꯫ ꯍꯥꯔꯠ ꯈꯛꯇ ꯅꯠꯇꯅ ꯑꯇꯩ ꯑꯇꯣꯞꯄ ꯀꯌꯥꯠ ꯀꯌꯥꯗꯁꯨ ꯁꯣꯛꯍꯜꯂꯛꯄꯒꯤ ꯈꯨꯗꯝ ꯃꯌꯦꯛ ꯁꯦꯡꯅ ꯐꯪꯕ ꯉꯝꯃꯤ꯫ ꯌꯨꯝꯕꯥꯟ ꯄꯨꯟꯁꯤꯗ ꯈꯣꯡꯗꯥꯔꯕ ꯃꯇꯨꯡꯗ ꯅꯨꯄꯤ ꯈꯛꯇ ꯅꯠꯇꯅ ꯅꯨꯄꯥ ꯑꯣꯏꯕꯁꯤꯡꯁꯨ ꯌꯨ ꯊꯛꯄꯒꯤ ꯍꯩꯅꯕꯤ ꯊꯥꯗꯣꯛꯄ ꯃꯊꯧ ꯇꯥꯏ ꯍꯥꯏꯅ ꯔꯤꯄꯣꯔꯠ ꯑꯁꯤꯅ ꯃꯈꯥ ꯇꯥꯔꯤ꯫ ꯈ꯭ꯋꯥꯏꯗꯒꯤ ꯈꯨꯗꯣꯡꯊꯤꯅꯤꯡꯉꯥꯏ ꯑꯣꯏꯔꯤꯕ ꯋꯥꯐꯝꯗꯤ ꯐꯦꯇꯦꯜ ꯑꯜꯀꯣꯍꯣꯜ ꯁ꯭ꯄꯦꯛꯇ꯭ꯔꯝ ꯗꯤꯁꯑꯣꯔꯗꯔ ꯃꯥꯌꯣꯛꯅꯔꯛꯄꯒꯤ ꯃꯇꯥꯡꯗꯅꯤ꯫ ꯆꯥꯏꯅꯥꯒꯤ ꯊꯤꯖꯤꯟ ꯍꯨꯝꯖꯤꯟꯕ ꯀꯥꯡꯕꯨ ꯑꯃꯅ ꯎꯆꯤꯗ ꯆꯥꯡꯌꯦꯡ ꯇꯧꯗꯨꯅ ꯌꯦꯡꯕ ꯃꯇꯝꯗ, ꯃꯃꯥ ꯅꯠꯇ꯭ꯔꯒ ꯃꯄꯥ ꯑꯗꯨꯅ ꯌꯨ ꯊꯛꯄꯒꯤ ꯍꯩꯅꯕꯤ ꯂꯩꯔꯕꯗꯤ ꯄꯣꯛꯂꯛꯀꯗꯧꯔꯤꯕ ꯑꯉꯥꯡ ꯑꯗꯨ FSSDꯒꯤ ꯈꯨꯗꯣꯡꯆꯥꯗꯕ ꯃꯥꯌꯣꯛꯅꯔꯛꯄ ꯌꯥꯏ ꯍꯥꯏꯕ ꯈꯪꯅꯔꯛꯈꯤꯕꯅꯤ꯫ ꯔꯤꯁꯥꯔꯆꯁꯤꯡꯅ ꯎꯆꯤꯒꯤ ꯀꯥꯡꯂꯨꯞ ꯑꯃꯗ ꯑꯜꯀꯣꯍꯣꯜ ꯀꯥꯞꯁꯤꯟꯗꯨꯅ ꯆꯥꯡꯌꯦꯡ ꯇꯧꯕ ꯃꯇꯝꯗ ꯍꯥꯏꯔꯤꯕ ꯋꯥꯐꯝ ꯑꯁꯤ ꯈꯪꯕ ꯉꯝꯂꯛꯈꯤꯕꯅꯤ꯫ ꯅꯨꯃꯤꯠ ꯈꯨꯗꯤꯡꯒꯤ ꯑꯜꯀꯣꯍꯣꯜꯒꯤ ꯆꯥꯡ ꯑꯁꯤ ꯀꯥꯞꯁꯤꯟꯕ ꯎꯆꯤ ꯀꯥꯡꯂꯨꯞ ꯑꯗꯨꯅ ꯄꯣꯛꯂꯛꯄ ꯃꯆꯥꯁꯤꯡꯒꯤ ꯕ꯭ꯔꯦꯟ, ꯂꯤꯚꯔ ꯑꯃꯗꯤ ꯑꯇꯩ ꯑꯇꯣꯞꯄ ꯀꯌꯥꯠꯁꯤꯡ ꯁꯣꯛꯍꯜꯂꯛꯄꯒꯤ ꯈꯨꯗꯝ ꯐꯪꯕ ꯉꯝꯈꯤ꯫ ꯃꯃꯥꯅ ꯌꯨ ꯊꯛꯄꯅ ꯑꯃꯨꯛꯀ ꯍꯦꯟꯅ ꯈꯨꯗꯣꯡꯊꯤꯅꯤꯡꯉꯥꯏ ꯑꯣꯏꯕ ꯇꯥꯔꯒꯁꯨ, ꯃꯄꯥ ꯑꯣꯏꯕꯁꯤꯡꯅꯁꯨ ꯌꯨ ꯊꯛꯄꯒꯤ ꯍꯩꯅꯕꯤꯁꯤ ꯊꯥꯗꯣꯛꯄ ꯇꯉꯥꯏ ꯐꯗꯦ ꯍꯥꯏꯕ ꯋꯥꯐꯝ ꯑꯣꯁꯇ꯭ꯔꯦꯂꯤꯌꯥꯗ ꯂꯩꯕ ꯌꯨꯅꯤꯚꯔꯁꯤꯇꯤ ꯑꯣꯐ ꯁꯤꯗꯅꯤꯒꯤ ꯆꯥꯏꯜ ꯑꯦꯟ ꯑꯦꯗꯣꯂꯦꯟꯁ ꯍꯦꯜꯊꯀꯤ ꯄ꯭ꯔꯣꯐꯦꯁꯔ ꯏꯂꯤꯖꯥꯕꯦꯠꯅ ꯍꯥꯟꯅ ꯃꯥꯡꯖꯧꯅꯅ ꯐꯣꯡꯗꯣꯛꯄ ꯂꯩꯈ꯭ꯔꯕꯅꯤ꯫ ꯃꯁꯥ ꯃꯎ ꯌꯥꯝꯅ ꯐꯕ ꯑꯉꯥꯡ ꯄꯣꯛꯂꯛꯄꯒꯤ ꯄꯥꯟꯗꯝꯗ ꯇꯉꯥꯏ ꯐꯗꯅ ꯃꯃꯥ ꯑꯃꯗꯤ ꯃꯄꯥ ꯑꯣꯏꯒꯗꯧꯔꯤꯕ ꯃꯤꯑꯣꯏ ꯑꯅꯤꯃꯛꯅ ꯌꯨ ꯊꯛꯄꯒꯤ ꯍꯩꯅꯕꯤ ꯊꯥꯗꯣꯛꯄ ꯃꯊꯧ ꯇꯥꯏ ꯍꯥꯏꯅ ꯔꯤꯄꯣꯔꯠ ꯑꯁꯤꯅ ꯑꯔꯣꯏꯕꯗ ꯄꯜꯂꯤ꯫